ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯅꯍꯥꯔꯨꯞ ꯆꯟꯗꯝ ꯂꯩꯀꯥꯏ ꯕꯖꯥꯔꯗ ꯗꯨꯀꯥꯟ ꯇꯔꯦꯠ ꯃꯩꯅ ꯇꯨꯝꯅ ꯆꯥꯛꯈ꯭ꯔꯦ꯫ ꯊꯧꯗꯣꯛ ꯑꯁꯤ ꯉꯔꯥꯡ ꯅꯨꯃꯤꯗꯥꯡ ꯄꯨꯡ 11 ꯇꯥꯕ ꯃꯇꯝꯗ ꯊꯣꯛꯈꯤꯕꯅꯤ꯫ ꯈꯨꯗꯛꯇ ꯃꯅꯥꯛ ꯅꯛꯄꯗ ꯂꯩꯕ ꯃꯤꯌꯥꯝꯅ ꯃꯅꯤꯄꯨꯔ ꯐꯥꯌꯔ ꯁꯔꯚꯤꯁ ꯗꯤꯄꯥꯔꯠꯃꯦꯟꯠꯇ ꯄꯥꯎ ꯄꯤꯕꯗꯒꯤ ꯃꯩ ꯆꯥꯛꯂꯤꯕ ꯗꯨꯀꯥꯟꯁꯤꯡ ꯑꯁꯤꯒ ꯊꯪꯅꯅ ꯂꯩꯔꯤꯕ ꯗꯨꯀꯥꯟꯁꯤꯡ ꯃꯩ ꯆꯥꯛꯀꯗꯕꯗꯒꯤ ꯀꯟꯕ ꯉꯝꯈ꯭ꯔꯦ꯫ ꯆꯟꯗꯝ ꯂꯩꯀꯥꯏ ꯑꯃꯗꯤ ꯅꯍꯥꯔꯨꯞ ꯑꯋꯥꯡ ꯂꯩꯀꯥꯏꯒꯤ ꯑꯀꯣꯏꯕꯗ ꯂꯩꯕ ꯃꯤꯌꯥꯝꯅ ꯐꯣꯡꯗꯣꯔꯛꯄꯗ, ꯐꯥꯌꯔ ꯁꯔꯚꯤꯁ ꯗꯤꯄꯥꯔꯠꯃꯦꯟꯠꯀꯤ ꯄꯔꯁꯅꯦꯜꯁꯤꯡꯅ ꯃꯇꯝ ꯆꯥꯅ ꯂꯥꯛꯄꯗꯒꯤ ꯃꯈꯥ ꯇꯥꯅ ꯗꯨꯀꯥꯟꯁꯤꯡ ꯃꯩ ꯆꯥꯛꯀꯗꯕꯗꯒꯤ ꯀꯟꯕ ꯉꯝꯈꯤꯕꯅꯤ꯫ ꯀꯔꯤꯗꯒꯤ ꯃꯩ ꯍꯧꯔꯛꯇꯨꯅ ꯗꯨꯀꯥꯟ ꯇꯔꯦꯠ ꯑꯗꯨ ꯃꯩꯅ ꯇꯨꯝꯅ ꯆꯥꯛꯈꯤꯕꯅꯣ ꯍꯥꯏꯕ ꯇꯁꯦꯡꯕ ꯈꯪꯕ ꯉꯝꯗ꯭ꯔꯤ, ꯑꯗꯨꯕꯨ ꯁꯣꯔꯠ ꯁꯔꯀꯤꯠꯇꯒꯤ ꯍꯧꯔꯛꯄ ꯑꯣꯏꯔꯝꯒꯅꯤ ꯍꯥꯏꯅꯗꯤ ꯄꯥꯅꯔꯤ꯫ ꯍꯥꯏꯔꯤꯕ ꯃꯐꯝ ꯑꯁꯤ ꯂꯣꯀꯦꯜꯒꯤ ꯑꯣꯏꯕ ꯄꯣꯠ ꯆꯩ ꯌꯣꯟꯕ ꯗꯨꯀꯥꯟꯅ ꯊꯟꯅ ꯂꯩꯕ ꯃꯐꯝ ꯑꯣꯏꯕꯅ, ꯗꯨꯀꯥꯟꯁꯤꯡꯗ ꯄꯣꯠ ꯆꯩ ꯄꯤꯛ ꯊꯟꯅ ꯊꯝꯕ ꯃꯐꯝꯁꯤꯡꯅꯤ꯫ ꯃꯩ ꯆꯥꯛꯈ꯭ꯔꯤꯕ ꯗꯨꯀꯥꯟꯁꯤꯡ ꯑꯁꯤꯒ ꯊꯪꯅꯅ ꯂꯩꯕ ꯗꯥꯋꯠ ꯀꯧꯕ ꯃꯤꯑꯣꯏ ꯑꯃꯒꯤ ꯌꯨꯝ ꯑꯃꯗꯤ ꯗꯨꯀꯥꯟꯒꯤ ꯃꯥꯜ ꯆꯥꯡ ꯄꯨꯝꯅꯃꯛ ꯎꯠ ꯑꯣꯟꯈ꯭ꯔꯦ ꯍꯥꯏꯔꯤ꯫ ꯑꯗꯨꯕꯨ ꯃꯍꯥꯛ ꯑꯃꯗꯤ ꯃꯍꯥꯛꯀꯤ ꯃꯆꯥꯅꯨꯄꯤꯗꯤ ꯑꯁꯣꯛ ꯑꯄꯟ ꯅꯪꯍꯧꯗ꯭ꯔꯦ ꯍꯥꯏꯔꯤ꯫ ꯂꯝꯗꯝ ꯑꯁꯤꯗ ꯊꯣꯛꯂꯤꯕ ꯊꯥ 16 ꯍꯦꯟꯖꯤꯜꯂꯛꯂꯕ ꯏꯔꯥꯡ ꯑꯁꯤꯒꯤ ꯋꯥꯔꯣꯏꯁꯤꯟ ꯄꯨꯔꯛꯑꯣ ꯍꯥꯏꯕ ꯌꯥꯎꯅ ꯇꯣꯉꯥꯟ ꯇꯣꯉꯥꯟꯕ ꯗꯥꯕꯤꯁꯤꯡ ꯇꯧꯔꯗꯨꯅ ꯉꯔꯥꯡ ꯂꯝꯗꯝ ꯑꯁꯤꯒꯤ ꯃꯍꯩꯔꯣꯏꯁꯤꯡꯅ ꯈꯣꯡꯖꯪ ꯆꯪꯁꯤꯟꯈ꯭ꯔꯦ꯫ ꯃꯍꯩꯔꯣꯏꯁꯤꯡꯅ ꯉꯔꯥꯡ ꯃꯅꯤꯄꯨꯔ ꯒꯚꯔꯅꯔꯒꯤ ꯒꯦꯠ ꯃꯃꯥꯡꯗ ꯊꯣꯝꯖꯤꯟꯗꯨꯅ ꯈꯣꯡꯖꯪ ꯆꯪꯁꯤꯟꯈꯤ꯫ ꯂꯣꯏꯅꯅ ꯒꯚꯔꯅꯔ ꯎꯅꯗꯨꯅ ꯃꯈꯣꯏꯒꯤ ꯗꯥꯕꯤ ꯀꯌꯥ ꯄꯤꯁꯤꯟꯒꯦ ꯍꯥꯏꯖꯟꯈꯤ꯫ ꯃꯗꯨꯗ ꯒꯚꯔꯅꯔ ꯎꯅꯕꯒꯤ ꯃꯇꯝ ꯄꯤꯗꯕꯗꯒꯤ ꯃꯍꯩꯔꯣꯏꯁꯤꯡꯅ ꯏꯔꯥꯡ ꯍꯧꯔꯛꯇꯨꯅ ꯒꯚꯔꯅꯔꯒꯤ ꯒꯦꯠ ꯇꯝꯅ ꯅꯨꯡ ꯑꯃꯗꯤ ꯑꯇꯩ ꯄꯣꯠꯂꯝ ꯀꯌꯥ ꯂꯪꯁꯤꯟꯗꯨꯅ ꯑꯀꯟꯕ ꯈꯣꯡꯖꯪ ꯆꯪꯁꯤꯟꯈꯤ꯫ ꯃꯗꯨꯗ ꯏꯔꯥꯡ ꯑꯗꯨ ꯂꯥꯛꯁꯤꯟꯅꯕ ꯍꯣꯠꯅꯕꯗ ꯄꯨꯂꯤꯁ ꯑꯃꯗꯤ CRPFꯀꯤ ꯀꯥꯡꯕꯨꯅ ꯇꯤꯌꯔ ꯒ꯭ꯌꯥꯁꯀꯤ ꯁꯦꯜ ꯀꯌꯥ ꯀꯥꯞꯁꯤꯟꯈꯤ꯫ ꯃꯍꯩꯔꯣꯏꯁꯤꯡꯒ ꯄꯨꯂꯤꯁꯀ ꯑꯀꯟꯕ ꯃꯑꯣꯡꯗ ꯃꯨꯛꯅꯈꯤ꯫ ꯊꯧꯗꯣꯛ ꯑꯗꯨꯗ ꯃꯍꯩꯔꯣꯏ ꯅꯨꯄꯤ 10ꯒꯤ ꯃꯊꯛꯇ ꯁꯣꯛꯇꯨꯅ ꯔꯤꯝꯁ ꯌꯥꯎꯅ ꯇꯣꯉꯥꯟ ꯇꯣꯉꯥꯟꯕ ꯍꯣꯁꯄꯤꯇꯥꯜꯗ ꯂꯥꯏꯀꯠꯅꯈꯤ꯫ ꯃꯁꯤꯒꯤ ꯃꯇꯨꯡꯗ ꯃꯍꯩꯔꯣꯏꯁꯤꯡꯅ ꯃꯈꯥ ꯇꯥꯅ ꯒꯚꯔꯅꯔ ꯎꯅꯗꯨꯅ ꯃꯈꯣꯏꯒꯤ ꯗꯥꯕꯤꯁꯤꯡ ꯈꯨꯠꯁꯤꯟꯅꯅꯕ ꯍꯥꯏꯖꯔꯛꯄꯗꯒꯤ ꯒꯚꯔꯅꯔ ꯎꯅꯕꯒꯤ ꯃꯇꯝ ꯄꯤꯔꯛꯄꯗꯒꯤ ꯃꯍꯩꯔꯣꯏꯁꯤꯡꯒꯤ ꯃꯔꯛꯇꯒꯤ ꯂꯨꯆꯤꯡꯕ 10 ꯈꯟꯒꯠꯇꯨꯅ ꯒꯚꯔꯅꯔꯒ ꯎꯅꯗꯨꯅ ꯗꯤꯃꯥꯟ ꯇꯔꯨꯛ ꯌꯥꯎꯕ ꯋꯥꯐꯝꯁꯤꯡ ꯊꯕꯛꯇ ꯄꯨꯊꯣꯛꯅꯕ ꯇꯛꯁꯤꯟꯈꯤ꯫ ꯉꯔꯥꯡ ꯅꯨꯃꯤꯠ ꯌꯨꯡꯕ ꯃꯇꯨꯡ ꯄꯨꯡ 12:30ꯗꯒꯤ ꯅꯨꯡꯊꯤꯜꯒꯤ ꯄꯨꯡ 1 ꯐꯥꯎꯕ ꯒꯚꯔꯅꯔꯒ ꯃꯍꯩꯔꯣꯏꯁꯤꯡꯒꯤ ꯃꯤꯍꯨꯠ 10 ꯑꯗꯨꯒ ꯎꯅꯗꯨꯅ ꯃꯍꯩꯔꯣꯏꯁꯤꯡꯒꯤ ꯗꯤꯃꯥꯟ ꯇꯔꯨꯛ ꯒꯚꯔꯅꯔꯗ ꯄꯤꯁꯜꯂꯗꯨꯅ ꯑꯊꯨꯕ ꯃꯇꯝꯗ ꯊꯕꯛꯇ ꯄꯥꯡꯊꯣꯛꯄꯤꯅꯕ ꯇꯛꯁꯤꯟꯈꯤ꯫